Organizing Committee of IOGSꯅ ꯁꯤꯟꯗꯨꯅ ꯏꯝꯐꯥꯜ ꯑꯣꯕꯁꯇꯦꯇ꯭ꯔꯤꯛ ꯑꯦꯟ ꯒꯥꯏꯅꯤꯀꯣꯂꯣꯖꯤꯀꯦꯜ ꯁꯣꯁꯥꯏꯇꯤꯒꯤ 46ꯁꯨꯕ ꯐꯥꯎꯟꯗꯦꯁꯟ ꯗꯦ ꯄꯥꯡꯊꯣꯛꯈ꯭ꯔꯦ꯫ ꯏꯝꯐꯥꯜ ꯍꯣꯇꯦꯜ ꯁꯉꯥꯏ ꯍꯣꯜꯗ ꯄꯥꯡꯊꯣꯛꯈꯤꯕ ꯐꯥꯎꯟꯗꯦꯁꯟ ꯗꯦꯒꯤ ꯊꯧꯔꯝ ꯑꯗꯨ ꯍꯧꯈꯤꯕ ꯑꯦꯄ꯭ꯔꯤꯜ ꯊꯥꯒꯤ ꯇꯥꯡ 9ꯗ ꯄꯥꯡꯊꯣꯛꯅꯕ ꯂꯦꯞꯂꯝꯕꯅꯤ, ꯑꯗꯨꯕꯨ ꯈꯨꯗꯣꯡꯆꯥꯗꯕꯅ ꯃꯔꯝ ꯑꯣꯏꯔꯒ ꯉꯁꯤ ꯄꯥꯡꯊꯣꯛꯄꯅꯤ ꯍꯥꯏꯔꯤ꯫ ꯊꯧꯔꯝ ꯑꯗꯨꯗ Doctor N Hemantakumar Singh, Director of Health Service, Government of Manipur, Doctor Rajkumari Praneshwari Devi, President IOGS, ꯑꯃꯗꯤ ꯗꯣꯛꯇꯔ Th ꯔꯥꯅꯤ ꯗꯦꯕꯤ, ꯁꯤꯅꯤꯌꯔ ꯒꯥꯏꯅꯤꯀꯣꯂꯣꯖꯤꯁꯠꯅ ꯃꯊꯪꯁꯤꯠꯅ ꯆꯤꯐ ꯒꯦꯁ, ꯄ꯭ꯔꯁꯤꯗꯦꯟꯠ ꯑꯃꯗꯤ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯑꯃꯨꯛ ꯗꯥꯛꯇꯔ ꯆꯥꯎꯕꯤ ꯍꯥꯏꯗꯅ ꯈ꯭ꯋꯥꯏꯗꯒꯤ ꯄꯥꯏꯑꯣꯅꯤꯌꯔ ꯑꯣꯏꯅ ꯂꯩꯕꯤꯔꯝꯕ ꯑꯃꯈꯛꯀꯤꯁꯨ ꯂꯩꯈꯤꯗ꯭ꯔꯦ꯫ ꯑꯗꯨꯃꯛꯄꯨ ꯃꯍꯥꯛꯀꯤ ꯑꯣꯔꯦꯁꯟ ꯑꯃꯒ ꯇꯧꯖꯒꯦ ꯍꯥꯏꯗꯅ ꯇꯧꯖꯔꯤ꯫ ꯑꯗꯨꯅ ꯑꯗꯨꯒꯤ ꯄ꯭ꯔꯣꯒ꯭ꯔꯥꯝꯁꯤꯅꯤ ꯍꯧꯖꯤꯛ ꯃꯈꯥ ꯇꯥꯅ ꯇꯧꯖꯔꯤꯕꯁꯤꯅ꯫ ꯑꯗꯨꯅ ꯑꯩꯈꯣꯏꯒꯤ ꯒꯥꯏꯅꯤꯀꯣꯂꯣꯖꯤꯁ ꯑꯃꯅ ꯍ꯭ꯌꯨꯃꯦꯟ, ꯑꯩꯈꯣꯏꯒꯤ ꯅꯨꯄꯤ ꯑꯃꯁꯨꯡ ꯑꯉꯥꯡꯁꯤꯡꯁꯤꯒꯤ ꯇ꯭ꯔꯤꯠꯃꯦꯟ ꯇꯧꯔꯛꯄꯗ ꯌꯥꯝꯅ ꯑꯋꯥꯕ ꯂꯥꯏꯐ, ꯏꯁꯥꯁꯦ ꯅꯦꯒ꯭ꯂꯦꯛ ꯇꯧꯕ ꯑꯃꯗꯤ ꯑꯩꯈꯣꯏꯅ ꯃꯗꯨꯒꯤ ꯇꯧꯕ ꯃꯌꯥꯝꯁꯤꯗ ꯑꯩꯈꯣꯏꯁꯦ ꯐꯖꯅ ꯎꯅꯔꯒ ꯋꯥꯔꯤ ꯋꯥꯇꯥꯏ ꯁꯥꯕꯁꯨ ꯆꯪꯗꯦ꯫ ꯕꯠ ꯁꯤꯒꯨꯝꯕ ꯐꯪꯁꯟꯗ ꯑꯩꯈꯣꯏꯅ ꯃꯣꯏꯕꯨ, ꯃꯣꯏꯒꯤ ꯁꯥꯔꯚꯤꯁꯁꯦ ꯔꯤꯒꯥꯔꯗ ꯇꯧꯏ, ꯔꯦꯁꯄꯦꯛ ꯇꯧꯏ ꯍꯥꯏꯕꯁꯤ ꯎꯠꯆꯅꯤꯡꯗꯗꯅ, ꯏꯪꯆꯅꯤꯡꯗꯗꯅ ꯑꯩꯈꯣꯏꯅ ꯀꯧꯖꯕꯅꯤ꯫ ꯃꯌꯥꯝꯁꯨ ꯎꯕꯤꯔꯝꯒꯅꯤ, ꯍꯧꯖꯤꯛ ꯑꯩꯈꯣꯏꯒꯤ ꯁꯤꯅꯤꯌꯔ ꯗꯥꯛꯇꯔ ꯕ꯭ꯔꯖꯕꯤꯗꯨ ꯐꯖꯅ ꯐꯥꯎ ꯆꯠꯄ ꯉꯝꯗ꯭ꯔꯦ, ꯃꯦꯗꯥꯝ ꯈꯦꯔꯣꯗꯥ ꯐꯖꯅ ꯐꯥꯎ ꯆꯠꯄ ꯉꯝꯗ꯭ꯔꯦ, ꯂꯥꯛꯄ ꯉꯝꯗꯕꯁꯨ ꯌꯥꯎꯔꯤ꯫ ꯃꯦꯗꯥꯝ ꯂꯈꯤꯃꯥꯏ ꯂꯥꯛꯄ ꯐꯥꯎꯕ ꯉꯝꯈꯤꯗ꯭ꯔꯦ, ꯃꯦꯗꯥꯝ ꯂꯤꯂꯥꯕꯇꯤ ꯍꯦꯜꯊ ꯄ꯭ꯔꯣꯕ꯭ꯂꯦꯝ ꯂꯥꯛꯄ ꯐꯥꯎꯕ ꯉꯝꯈꯤꯗ꯭ꯔꯦ꯫ ꯃꯁꯤꯒꯨꯝꯕ ꯃꯌꯥꯝꯁꯦ ꯈꯜꯂꯨꯕꯒ ꯑꯩꯈꯣꯏꯁꯦ ꯊꯃꯣꯏꯁꯦ ꯌꯥꯝ ꯅꯨꯡꯉꯥꯏꯇꯕ, ꯌꯥꯝꯅ ꯇꯥꯅꯤꯡꯕ, ꯅꯨꯡꯁꯤꯕ ꯑꯃꯁꯨ ꯐꯥꯎꯖꯩ꯫ ꯑꯗꯨꯅ ꯑꯩꯈꯣꯏꯅ ꯃꯈꯣꯏꯗꯒꯤ ꯇꯝꯍꯧꯒꯗꯕꯁꯦ, ꯃꯣꯏꯅ ꯁꯣ ꯃꯦꯅꯤ ꯑꯩꯈꯣꯏꯗ ꯊꯤꯑꯣꯔꯤꯁꯨ ꯄ꯭ꯔꯦꯛꯇꯤꯀꯦꯜꯁꯨ ꯇꯝꯕꯤꯔꯝꯃꯤ꯫ ꯑꯗꯣ ꯑꯩꯈꯣꯏꯅ ꯑꯃꯨꯛ ꯂꯩꯍꯧꯔꯤꯕ ꯑꯩꯈꯣꯏꯒꯤ ꯖꯨꯅꯤꯌꯔꯗ, ꯑꯩꯈꯣꯏꯒꯤ ꯁ꯭ꯇꯨꯗꯦꯟꯠꯁꯤꯡꯗ ꯇꯝꯕꯤꯔꯒ, ꯀꯩꯅꯣꯅꯦ, ꯃꯅꯤꯄꯨꯔꯗ ꯐꯔꯇꯤꯂꯤꯇꯤ ꯔꯦꯠ ꯍꯥꯏꯅ ꯈꯪꯅꯩꯌꯦꯕꯀꯣ꯫ 2ꯗꯒꯤ ꯇꯥꯔꯗꯤ ꯀꯩꯅꯣꯁꯤꯃ ꯃꯤꯠ ꯈꯨꯏꯕ ꯌꯥꯕꯒꯤ ꯐꯤꯕꯝꯅꯤ꯫ ꯃꯁꯤ ꯖꯄꯥꯟ ꯑꯃꯁꯨꯡ ꯀꯣꯔꯤꯌꯥꯁꯨꯅꯤ꯫ ꯑꯗꯨꯒ ꯃꯅꯤꯄꯨꯔꯤꯒꯤ ꯁꯣꯁꯥꯏꯇꯤꯗꯁꯨ ꯃꯥꯁꯦ ꯇꯨ ꯌꯧꯗ꯭ꯔꯕꯅꯤ꯫ ꯃꯔꯝꯗꯤ ꯑꯩꯒꯤ ꯏꯆꯤꯟ ꯏꯅꯥꯎꯗ ꯑꯩꯒꯤ ꯏꯃꯥ ꯏꯄꯥꯅ ꯇꯔꯦꯠ ꯄꯣꯛꯏ꯫ ꯍ꯭ꯋꯦꯔꯦꯁ ꯑꯩꯅꯗꯤ ꯑꯅꯤꯈꯛꯇꯤ ꯍꯦꯟꯅ ꯄꯣꯛꯇꯦ꯫ ꯃꯁꯤ ꯑꯩꯈꯣꯏꯒꯤ ꯌꯥꯝꯅ ꯄꯣꯛꯅꯤꯡꯗꯕꯒꯤꯁꯨꯔꯥ, ꯑꯗꯒꯤ ꯂꯦꯠ ꯃꯦꯔꯦꯖꯀꯤꯔꯥ, ꯑꯗꯒꯤ ꯃꯌꯥꯝꯁꯦ ꯁꯪꯗꯕꯒꯤꯔꯥ ꯀꯣ, ꯌꯥꯝꯅ ꯄꯣꯛꯄꯒꯤ ꯀꯩꯅꯣꯁꯦ, ꯇ꯭ꯔꯦꯟꯁꯦ ꯍꯟꯊꯈ꯭ꯔꯦ꯫ ꯃꯁꯤ ꯌꯥꯝꯅ ꯑꯦꯂꯥꯔꯃꯤꯡꯗꯤ ꯑꯣꯏ꯫ ꯑꯗꯨꯅ ꯑꯩꯈꯣꯏꯅ ꯍꯥꯏꯖꯅꯤꯡꯕꯗꯤ, ꯌꯥꯔꯤꯕ ꯃꯈꯩ ꯑꯉꯥꯡꯁꯦ ꯈꯔ ꯈꯔ ꯌꯥꯝꯅ ꯄꯣꯛꯄꯤꯕ꯫ ꯑꯗꯨꯒ ꯇꯁꯦꯡꯅ ꯌꯥꯝ ꯊꯕꯛ ꯆꯤꯟꯕ ꯂꯦꯠ ꯃꯦꯔꯦꯖ ꯀꯥꯡꯕꯨ ꯅꯠꯇ꯭ꯔꯕꯗꯁꯨ, ꯌꯪ ꯒ꯭ꯔꯨꯞꯇꯁꯨ ꯉꯟꯇꯥꯅ ꯂꯨꯍꯣꯡꯉꯒꯁꯨ ꯑꯉꯥꯡ ꯑꯅꯤꯗꯒꯤ ꯍꯦꯟꯅ ꯍꯦꯟꯕ ꯉꯝꯃꯣꯏ, ꯑꯩ ꯑꯦꯐꯣꯔꯠ ꯇꯧꯕ ꯉꯝꯗꯦ, ꯑꯩ ꯑꯉꯥꯡ ꯁ꯭ꯀꯨꯜ, ꯑꯉꯥꯡꯒꯤ ꯇ꯭ꯌꯨꯁꯟ ꯊꯤꯕ, ꯑꯗꯒꯤ ꯄ꯭ꯔꯥꯏꯚꯦꯠ ꯁ꯭ꯀꯨꯜꯒꯤ ꯐꯤ ꯄꯤꯕ ꯉꯝꯗꯦ, ꯑꯁꯤꯅꯆꯤꯡꯕ ꯌꯥꯝꯅ ꯇꯥꯏ꯫ ꯑꯗꯨꯅ ꯑꯩꯈꯣꯏꯅ ꯄꯕ꯭ꯂꯤꯛ ꯑꯦꯋꯦꯔꯅꯦꯁꯁꯦ ꯇꯧꯔꯒ ꯑꯩꯈꯣꯏꯒꯤ ꯃꯅꯤꯄꯨꯔ ꯖꯥꯇꯤꯁꯦ ꯃꯨꯠꯈꯤꯗꯕꯗꯒꯤ ꯀꯔꯤ ꯑꯣꯟꯂꯤ ꯁꯤꯟꯁꯦ ꯑꯩꯈꯣꯏ ꯑꯉꯥꯡ ꯈꯔ ꯌꯥꯝꯅ ꯄꯣꯛꯄ ꯁꯤꯅꯤ ꯍꯥꯏꯕꯁꯦ ꯍꯥꯏꯖꯅꯤꯡꯉꯤ꯫ ꯑꯗꯨ ꯃꯌꯥꯝꯅꯗꯤ ꯍꯥꯏꯔꯝꯒꯅꯤ, CS ꯌꯥꯝ ꯇꯧꯊꯣꯛꯇꯅ ꯑꯉꯥꯡꯁꯦ ꯌꯥꯝ ꯄꯣꯛꯄ ꯌꯥꯗꯕꯅꯤ꯫ ꯃꯗꯨꯃꯛꯁꯨ ꯅꯠꯇꯦ, ꯅꯣꯔꯃꯦꯜꯁꯨ ꯌꯥꯝ ꯄꯣꯛꯏ꯫ ꯑꯗꯨꯕꯨ ꯌꯥꯗꯦꯕ, ꯑꯩꯈꯣꯏꯒꯤ ꯆꯍꯤ 40 ꯃꯌꯥꯗ ꯑꯗꯣ ꯂꯨꯍꯣꯡꯗꯕ ꯃꯤꯁꯨ ꯌꯥꯝ ꯍꯦꯟꯒꯠꯂꯛꯑꯦ꯫